ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯒꯤ ꯇ꯭ꯔꯤꯕ꯭ꯌꯨꯅꯦꯜꯗ ꯅꯦꯁꯅꯦꯜ ꯄꯤꯄꯜ ꯄꯥꯔꯇꯤ, NPPꯒꯤ MLA ꯃꯔꯤꯒꯤ ꯃꯊꯛꯇ ꯗꯤꯁꯀ꯭ꯋꯥꯂꯤꯐꯤꯀꯦꯁꯟ ꯀꯦꯁ ꯑꯃ ꯀꯣꯡꯒ꯭ꯔꯦꯁ ꯄꯥꯔꯇꯤꯒꯤ ꯆꯤꯐ ꯁ꯭ꯄꯣꯛꯄꯔꯁꯟꯅ ꯄꯦꯇꯤꯁꯅꯔ ꯑꯣꯏꯗꯨꯅ ꯊꯥꯡꯒꯠꯈ꯭ꯔꯦ꯫ ꯉꯁꯤ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯆꯤꯐ ꯁ꯭ꯄꯣꯛꯄꯔꯁꯟ ꯍꯔꯦꯁꯋꯔ ꯒꯣꯁ꯭ꯋꯥꯃꯤꯅ ꯄꯦꯇꯤꯁꯅꯔ ꯑꯃꯗꯤ ꯑꯦꯗꯚꯣꯀꯦꯠ ꯅꯤꯉꯣꯝꯕꯝ ꯚꯨꯄꯦꯟꯗꯅ ꯀꯥꯎꯟꯁꯤꯜ ꯑꯣꯏꯗꯨꯅ NPPꯒꯤ MLA ꯃꯔꯤꯒꯤ ꯃꯊꯛꯇ ꯏꯟꯗꯤꯌꯟ ꯀꯣꯟꯁꯇꯤꯇ꯭ꯌꯨꯁꯟꯒꯤ ꯁꯦꯗꯨꯜ 10ꯒꯤ ꯃꯈꯥꯗ ꯗꯤꯁꯀ꯭ꯋꯥꯂꯤꯐꯤꯀꯦꯁꯟ ꯀꯦꯁ ꯑꯁꯤ ꯊꯥꯕꯅꯤ ꯍꯥꯏꯔꯤ꯫ ꯍꯤꯔꯝ ꯑꯁꯤꯒꯤ ꯃꯇꯥꯡꯗ ꯑꯦꯗꯚꯣꯀꯦꯠ ꯅꯤꯉꯣꯝꯕꯝ ꯚꯨꯄꯦꯟꯗꯅ ꯄꯥꯎꯃꯤꯁꯤꯡꯗ ꯍꯥꯏ, NPPꯒꯤ MLA ꯃꯔꯤ, ꯀꯛꯆꯤꯡ ACꯒꯤ MLA Mayanglambam Rameshwor, ꯃꯣꯏꯔꯥꯡ ACꯒꯤ MLA ꯊꯣꯉꯥꯝ ꯁꯥꯟꯇꯤ, ꯑꯣꯏꯅꯥꯝ ACꯒꯤ MLA ꯏꯔꯦꯡꯕꯝ ꯅꯥꯂꯤꯅꯤ ꯗꯦꯕꯤ ꯑꯃꯗꯤ ꯇꯃꯦꯡꯂꯣꯡ ACꯒꯤ MLA ꯖꯥꯡꯍꯦꯝꯂꯨꯡ ꯄꯥꯟꯃꯩꯒꯤ ꯃꯊꯛꯇ ꯄꯦꯇꯤꯁꯟ ꯑꯁꯤ ꯊꯥꯡꯒꯠꯈꯤꯕꯅꯤ꯫ ꯍꯥꯏꯔꯤꯕ MLA ꯃꯔꯤꯃꯛ ꯅꯦꯁꯅꯦꯜ ꯄꯤꯄꯜ ꯄꯥꯔꯇꯤꯒꯤ ꯃꯤꯍꯨꯠ ꯉꯥꯛꯇꯅꯤ꯫ NPPꯒꯤ ꯅꯦꯁꯅꯦꯜ ꯄ꯭ꯔꯁꯤꯗꯦꯟꯠꯅ ꯄꯥꯜꯂꯤꯕ BJP ꯂꯩꯉꯥꯛꯀ ꯄꯨꯟꯅ ꯆꯠꯃꯤꯟꯅꯔꯝꯕꯗꯒꯤ ꯋꯤꯗ꯭ꯔꯣ ꯇꯧꯔꯦ ꯍꯥꯏꯅ ꯑꯏꯕ ꯆꯦꯔꯣꯜ ꯊꯣꯛꯂꯕ ꯐꯥꯎꯕ ꯃꯅꯤꯄꯨꯔꯗ ꯄꯥꯔꯇꯤ ꯑꯁꯤꯒꯤ MLA ꯃꯔꯤ ꯑꯁꯤꯅ ꯂꯩꯉꯥꯛ ꯑꯁꯤꯒꯤ ꯑꯣꯏꯅ ꯄꯥꯡꯊꯣꯛꯄ ꯃꯤꯐꯝꯅꯆꯤꯡꯕ ꯊꯧꯔꯝꯗ ꯃꯈꯥ ꯇꯥꯅ ꯁꯔꯨꯛ ꯌꯥꯕ, ꯁꯤꯒꯅꯦꯆꯔꯅꯆꯤꯡꯕ ꯇꯧꯁꯤꯜꯂꯨꯕ ꯑꯁꯤꯅ ꯗꯤꯁꯀ꯭ꯋꯥꯂꯤꯐꯤꯀꯦꯁꯟ ꯀꯦꯁ ꯑꯁꯤ ꯊꯥꯡꯒꯠꯄꯅꯤ ꯍꯥꯏꯈꯤ꯫ ꯅꯤꯡꯁꯤꯡꯕ ꯌꯥꯏ, ꯂꯝꯗꯝ ꯑꯁꯤꯗ ꯊꯣꯛꯂꯤꯕ ꯏꯔꯥꯡ ꯑꯁꯤ ꯄꯥꯜꯂꯤꯕ BJP ꯂꯩꯉꯥꯛꯅ ꯋꯥꯔꯣꯏꯁꯤꯟ ꯄꯨꯔꯛꯄ ꯉꯝꯗ꯭ꯔꯦ ꯍꯥꯏꯕ ꯃꯔꯥꯜ ꯁꯤꯔꯗꯨꯅ ꯅꯦꯁꯅꯦꯜ ꯄꯤꯄꯜ ꯄꯥꯔꯇꯤꯒꯤ ꯄ꯭ꯔꯁꯤꯗꯦꯟꯠ ꯑꯣꯏꯔꯤꯕ ꯃꯦꯘꯥꯂꯌꯥꯒꯤ ꯆꯤꯐ ꯃꯤꯅꯤꯁꯇꯔ ꯀꯣꯟꯔꯥꯗ ꯁꯪꯃꯥꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯨꯆꯤꯡꯕ BJPꯅ ꯂꯨꯆꯤꯡꯕ ꯂꯩꯉꯥꯛ ꯑꯁꯤꯗ ꯁꯄꯣꯔꯠ ꯇꯧꯗꯨꯅ ꯂꯥꯛꯄ ꯑꯗꯨ ꯋꯤꯗ꯭ꯔꯣ ꯇꯧꯔꯦ ꯍꯥꯏꯅ ꯃꯃꯥꯡ ꯆꯍꯤꯒꯤ ꯅꯣꯕꯦꯝꯕꯔꯒꯤ ꯇꯥꯡ 17ꯇ ꯑꯏꯕ ꯆꯦꯔꯣꯜ ꯊꯣꯛꯈꯤꯕꯅꯤ꯫ ꯁꯨꯄ꯭ꯔꯤꯝ ꯀꯣꯔꯠꯀꯤ ꯖꯖꯃꯦꯟꯠ ꯑꯃꯒꯤ ꯃꯇꯨꯡ ꯏꯟꯅ ꯑꯦꯁꯦꯝꯕ꯭ꯂꯤꯒꯤ ꯁ꯭ꯄꯤꯀꯔꯒꯤ ꯇ꯭ꯔꯤꯕ꯭ꯌꯨꯅꯦꯜꯗ ꯂꯥꯟꯈꯠꯂꯛꯄ ꯗꯤꯁꯀ꯭ꯋꯥꯂꯤꯐꯤꯀꯦꯁꯟ ꯀꯦꯁ ꯈꯨꯗꯤꯡꯃꯛ ꯊꯥ 3ꯒꯤ ꯃꯅꯨꯡꯗ ꯗꯤꯁꯄꯣꯖ ꯇꯧꯒꯗꯕꯅꯤ ꯍꯥꯏꯕꯒꯤ ꯌꯥꯊꯪ ꯑꯃꯁꯨ ꯂꯩꯔꯤꯕꯅꯤ ꯍꯥꯏꯈꯤ꯫ ꯍꯧꯖꯤꯛꯀꯤ ꯍꯥꯏꯔꯤꯕ MLA ꯃꯔꯤ ꯑꯁꯤꯅ ꯃꯈꯣꯏꯒꯤ ꯅꯦꯁꯅꯦꯜ ꯄꯥꯔꯇꯤ ꯄ꯭ꯔꯁꯤꯗꯦꯟꯠꯅ ꯍꯧꯖꯤꯛꯀꯤ ꯂꯩꯔꯤꯕ BJP ꯁꯔꯀꯥꯔ ꯑꯁꯤꯗꯒꯤ ꯑꯣꯐꯤꯁꯤꯌꯦꯜꯂꯤ ꯋꯤꯗ꯭ꯔꯣꯟ ꯇꯧꯈ꯭ꯔꯕ ꯐꯥꯎꯕꯗ ꯏꯟ ꯔꯥꯏꯇꯤꯡ ꯃꯈꯣꯏꯅ ꯆꯪꯁꯤꯜꯂꯨꯔꯒ ꯁꯄꯣꯔꯠ ꯇꯧꯁꯟꯕ, ꯃꯈꯣꯏꯅ ꯆꯪꯁꯤꯜꯂꯒ ꯃꯤꯇꯤꯡ ꯌꯥꯎꯕꯗ ꯅꯠꯇꯅ ꯋꯤꯠ there ꯑꯣꯟ ꯁꯤꯒꯅꯦꯆꯔ ꯌꯥꯎꯔꯒ ꯖꯣꯏꯟ ꯇꯧꯁꯜꯂꯨꯕ ꯑꯁꯨ ꯃꯌꯥꯝꯗꯨꯗꯒꯤ ꯀꯣꯖ ꯑꯣꯐ ꯑꯦꯛꯁꯟ ꯊꯣꯛꯂꯛꯄꯗꯒꯤ ꯉꯁꯤ ꯑꯩꯈꯣꯏꯅ 10 ꯁꯦꯗꯨꯜꯒꯤ ꯃꯈꯥꯗ ꯁꯪꯕꯤꯙꯥꯟ ꯀꯟꯗ ꯌꯥꯗꯦ ꯍꯥꯏꯗꯅ ꯑꯩꯈꯣꯏꯒꯤ ꯄꯤꯇꯤꯁꯅꯔ ꯁ꯭ꯔꯤ ꯍꯔꯤꯁꯣꯔ ꯒꯣꯁ꯭ꯋꯥꯃꯤꯅ ꯊꯥꯖꯕꯅꯤ꯫ ꯑꯗꯨꯅ ꯑꯩꯈꯣꯏ ꯌꯥꯝ ꯊꯨꯅ, ꯑꯊꯨꯕ ꯃꯇꯝꯗ ꯗꯤꯁꯄꯣꯖ ꯇꯧꯔꯛꯀꯅꯤ, ꯑꯗꯨꯒ ꯍꯥꯏꯔꯤꯕ MLA ꯃꯔꯤ ꯑꯁꯤ ꯗꯤꯁꯀ꯭ꯋꯥꯂꯤꯐꯥꯏ ꯇꯧꯔꯛꯀꯅꯤ ꯍꯥꯏꯕꯒꯤ ꯑꯩꯈꯣꯏ ꯑꯆꯦꯠꯄ ꯊꯥꯖꯕ ꯂꯩ꯫ ꯑꯗꯨꯒ ꯍꯧꯖꯤꯛ ꯀꯔꯤ ꯇꯥꯒꯦ ꯍꯥꯏꯕꯗꯨ ꯑꯩꯈꯣꯏ ꯃꯌꯥꯝ ꯌꯦꯡꯃꯤꯟꯅꯕ ꯇꯥꯕꯅꯤ꯫